ꯑꯩꯈꯣꯏ ꯅꯂꯥꯒꯤ ꯏꯁꯤꯡꯁꯤꯁꯨ ꯍꯥꯏꯐꯦꯠ ꯌꯥꯝ ꯎꯔꯦ ꯍꯟꯗꯛ ꯅꯣꯡꯗꯣ ꯂꯦꯞꯇꯅ ꯑꯗꯨꯝ ꯅꯣꯡꯉꯥꯜꯂꯝꯗꯥꯏ ꯈꯪꯗꯦ ꯉꯁꯤ ꯅꯣꯡꯉꯥꯜꯂꯝꯗꯥꯏ ꯐꯖꯅ ꯅꯣꯡ ꯅꯨꯡꯁꯤꯠ ꯇꯧꯅ ꯆꯨꯈꯔꯦ ꯑꯗꯨꯅ ꯉꯥꯏꯍꯥꯛꯃꯨꯛ ꯅꯨꯡꯁꯥ ꯁꯥꯗꯣꯛꯎꯔꯦ ꯍꯧꯖꯤꯛ ꯑꯃꯨꯛ ꯆꯨꯊꯕ ꯍꯧꯒꯠꯂꯛꯑꯦ ꯏꯁꯤꯡ ꯆꯥꯎꯕꯤꯗꯕꯀꯣ ꯑꯩꯗꯤ ꯏꯁꯤꯡ ꯆꯥꯎꯕꯁꯤꯗꯅꯤ ꯀꯤꯔꯤꯁꯦ ꯅꯣꯡ ꯆꯨꯔꯁꯨ ꯏꯁꯤꯡ ꯆꯥꯎꯕꯤꯗꯕ ꯑꯦꯂꯣꯚꯦꯔꯥꯁꯦ ꯆꯥꯛꯈꯨꯝꯗ ꯈꯔ ꯊꯥꯕꯅ ꯐꯗꯣꯔꯤ ꯆꯥꯛꯈꯨꯝꯗ ꯈꯨꯗꯛꯇ ꯅꯪꯅꯕ ꯍꯥꯏꯅ ꯑꯩꯒꯤ ꯈꯨꯠꯁꯤꯒꯤ ꯐꯤꯕꯝꯁꯦ ꯌꯦꯡꯉꯨ ꯀꯔꯤ ꯃꯥꯜꯂꯤꯒꯦ ꯊꯥꯎ ꯄꯣꯛꯄꯁꯦ ꯁꯤ ꯏꯆꯥꯅꯨꯄꯥꯅ ꯍꯣꯠꯇꯠꯂꯤꯅꯦꯕ ꯑꯗꯨꯗꯒꯤ ꯏꯁꯤꯡꯗꯣ ꯑꯗꯨꯝ ꯄꯥꯏꯕꯗꯣ ꯂꯦꯞꯇꯕꯅꯤꯅꯅꯦ ꯐꯤꯕꯝꯁꯦ ꯐꯖꯗ꯭ꯔꯦ ꯁꯥꯊꯤꯅ ꯅꯥꯁꯨ ꯅꯥꯔꯤꯕ ꯅꯨꯡꯉꯥꯏꯇ꯭ꯔꯦ ꯁꯤꯁꯨ ꯊꯥꯎ ꯄꯣꯛꯈꯤꯕꯩꯅꯤ ꯈꯥꯡꯕꯁꯤꯅ ꯂꯣꯏꯔꯦ ꯈꯨꯠꯁꯦ ꯌꯦꯡ ꯌꯥꯗ꯭ꯔꯦ ꯑꯗꯨꯅ ꯑꯦꯂꯣꯚꯦꯔꯥꯁꯦ ꯄꯣꯛꯄꯒ ꯑꯦꯂꯣꯚꯦꯔꯥꯁꯦ ꯇꯛꯑꯝꯕ ꯇꯥꯔꯒꯗꯤꯅꯦ ꯀꯩꯁꯨꯝ ꯇꯧꯔꯣꯏꯗꯕꯅꯦꯕ ꯃꯥꯅ ꯃꯊꯛꯇ ꯂꯩꯔꯕꯅꯤꯅ ꯑꯩ ꯍꯧꯖꯤꯛꯄꯨꯗꯤ ꯊꯥꯡ ꯌꯥꯎꯔꯛꯇꯔꯦ ꯆꯥꯛ ꯂꯣꯏꯁꯜꯂꯨꯈꯤꯒꯦ ꯁꯤ ꯃꯆꯥ ꯑꯃ ꯂꯩꯔꯤꯁꯦ ꯑꯁꯦ ꯊꯥꯡꯅ ꯇꯧꯔꯒ ꯆꯥꯛꯈꯨꯝꯗ ꯃꯆꯥ ꯆꯔꯥ ꯑꯅꯤꯈꯛ ꯊꯥꯗ꯭ꯔꯗꯤ ꯌꯥꯔꯣꯏ ꯑꯅꯤꯔ ꯑꯍꯨꯝꯔ ꯊꯩꯕꯣꯡꯁꯤꯁꯨ ꯌꯦꯡꯉꯨ ꯑꯩꯈꯣꯏꯒꯤ ꯐꯅꯌꯥꯝꯗꯤ ꯆꯥꯔꯦ ꯊꯩꯕꯣꯡꯁꯦ ꯑꯗꯣ ꯑꯩꯁꯦ ꯐꯤ ꯐꯧꯕ ꯀꯥꯈꯠꯂꯛꯄꯅꯦꯕ ꯉꯁꯤꯁꯦ ꯐꯤ ꯃꯌꯥꯝꯁꯦ ꯊꯧꯔꯤ ꯃꯃꯥꯅ ꯊꯧꯔꯤ ꯅꯍꯥꯟ ꯆꯥꯎꯝꯕ ꯇꯧꯕꯒꯤ ꯊꯧꯔꯤꯁꯦ ꯂꯧꯊꯣꯛꯈꯤꯕ ꯑꯗꯣ ꯉꯔꯥꯡ ꯅꯍꯥꯟ ꯇꯤꯡꯕꯅꯦꯕ ꯃꯃꯥꯅ ꯑꯗꯣ ꯇꯤꯡꯉꯝꯕ ꯊꯧꯔꯤꯁꯦ ꯌꯦꯡꯉꯨ ꯄꯤꯛꯀ ꯊꯜꯂꯦ ꯑꯩ ꯐꯤ ꯃꯌꯥꯝꯁꯦ ꯍꯧꯔꯛꯄꯗ ꯑꯗꯨꯝ ꯐꯧ ꯇꯧꯗꯅꯅꯦ ꯄꯤꯛꯀ ꯊꯜꯂꯦꯕꯣ ꯊꯧꯔꯤ ꯑꯝꯇ ꯍꯥꯡꯗ꯭ꯔꯦ ꯑꯩꯈꯣꯏ ꯖꯝꯕꯣ ꯅꯣꯡ ꯆꯨꯔꯕꯅꯤꯅ ꯃꯥ ꯇꯨꯃꯤꯟꯅ ꯂꯩꯖꯔꯤ ꯇꯨꯃꯤꯟꯅ ꯇꯨꯝꯖꯔꯤ ꯅꯣꯡ ꯆꯨꯔꯕꯅꯤꯅ ꯃꯣꯡ ꯍꯥꯖꯗ꯭ꯔꯦ ꯕꯥꯜꯇꯤꯟꯁꯦ ꯊꯝꯃꯝꯃꯒꯦ ꯍꯣꯔꯦꯟ ꯂꯧꯁꯟꯕꯩ ꯑꯩ ꯐꯅꯦꯛꯀꯁꯤꯗꯤ ꯆꯞꯇ꯭ꯔꯦ ꯐꯤ ꯁꯣꯟꯗ ꯐꯤ ꯑꯆꯧꯕ ꯈꯔꯁꯨ ꯆꯞꯇ꯭ꯔꯦ ꯅꯨꯡꯁꯤꯠ ꯌꯥꯝ ꯀꯟꯅ ꯁꯤꯠꯄ ꯇꯥꯔꯒꯗꯤ ꯀꯥꯈꯠꯂꯒ ꯆꯞꯀꯅꯤ ꯁꯤꯁꯨ ꯀꯨꯝꯃꯒꯦ ꯆꯥꯛꯃꯨꯛ ꯂꯣꯏꯁꯜꯂꯨꯈꯤꯒꯦ ꯏꯆꯥ ꯅꯨꯄꯥꯁꯦ ꯃꯃꯥ ꯌꯥꯎꯗ꯭ꯔꯗꯤ ꯌꯥꯗꯦ ꯃꯥꯏ ꯁꯥꯟꯅꯄꯣꯠꯁꯦ ꯁꯥꯟꯅꯁꯦ ꯑꯩꯒ ꯃꯥꯏ ꯃꯕꯨꯛꯆꯧꯕꯤꯒ ꯁꯥꯟꯅꯧ ꯍꯥꯏꯕꯨ ꯌꯥꯗꯦ ꯑꯩ ꯆꯤꯡꯉꯤ ꯑꯗꯨꯒꯗꯤ ꯆꯥꯛꯈꯨꯝꯗ ꯑꯣꯏꯅ ꯄꯨꯁꯜꯂꯛꯑꯒ ꯊꯝꯕꯤꯔꯦ ꯃꯥꯁꯦ ꯊꯝꯕꯤꯔꯦ ꯁꯤꯗ ꯑꯗ ꯆꯥꯛ ꯊꯣꯡꯉꯨ Later that same evening. Oh, dari si Pige ko. Belum cara belum. Macam si Pige. Nak kang di dah dalam tu kamu. Oh, ama si to ijo. Udah apa padu ni kasi? Sana sa. Nah, apa ya sudah? Nah, apa ya sudah? Apa itu lepas padu ya? ꯁꯤꯒꯤ ꯅꯣꯡꯊꯥꯡꯒꯤꯗꯤ ꯕꯥꯎ ꯑꯣꯏꯅ ꯂꯩꯔꯛꯑꯦ ꯄꯄꯥꯅ ꯑꯩꯈꯣꯏꯁꯦ ꯂꯐꯨ ꯏꯔꯣꯟꯁꯦ ꯍꯥꯏꯅ ꯍꯥꯏꯅꯔꯝꯕ ꯑꯗꯣ ꯑꯩꯅ ꯉꯁꯥꯏ ꯆꯥꯛꯁꯦ ꯊꯣꯡꯕꯗ ꯂꯐꯨ ꯏꯔꯣꯟꯒꯅꯦ ꯇꯣꯉꯥꯟꯀ ꯂꯣꯏ ꯉꯥꯟꯁꯟꯗꯅ ꯃꯨꯟꯗꯅ ꯂꯣꯏꯔꯕꯅꯦꯕ ꯂꯐꯨꯁꯦ ꯉꯔꯥꯡ ꯅꯦꯇꯣꯟ ꯍꯣꯏꯗ ꯌꯥꯟꯕ ꯑꯗꯣ ꯆꯠꯂꯒ ꯕꯥꯎ ꯑꯣꯏꯅ ꯂꯩꯁꯜꯂ ꯂꯥꯛꯑꯦ ꯏꯟꯖꯥꯡ ꯍꯩꯗꯣꯛꯑꯦ ꯂꯐꯨ ꯕꯥꯎ ꯑꯣꯏꯅ ꯊꯣꯡꯗꯣꯔꯦ ꯍꯧꯖꯤꯛ ꯇꯣꯉꯥꯟ ꯉꯥꯜꯂꯝꯕꯗꯣ ꯍꯌꯦꯡ ꯑꯌꯨꯛꯀꯤ ꯇꯥꯔꯅꯤ
ꯍꯣꯔꯦꯟ ꯊꯣꯛꯂꯛꯄꯗꯣ ꯑꯗꯨꯒ ꯊꯥꯗꯔꯒ ꯍꯤꯟꯖꯥꯡ ꯃꯁꯥꯂꯥꯗꯣ ꯆꯪꯗꯣꯏꯅꯤ ꯑꯩꯈꯣꯏ ꯃꯣꯔꯣꯛ ꯈꯛꯇꯪ ꯊꯥꯛꯁꯤꯀꯣ ꯑꯁꯤꯗꯕꯨꯗꯤ ꯑꯃꯃꯝ ꯊꯥꯛꯀꯅꯤꯕ ꯃꯣꯔꯣꯛ ꯏꯁꯥ ꯑꯃꯗꯅ ꯆꯠꯄꯤꯅꯤ ꯑꯃꯗꯅ ꯈꯣꯠꯄꯤꯅꯤ ꯑꯃꯗꯅ ꯈꯣꯠꯄꯤꯅꯤ ꯈꯔꯦ ꯑꯃꯗꯅ ꯈꯣꯠꯄꯤꯅꯤ ꯈꯔꯦ ꯁꯣꯏꯁꯨ ꯊꯝꯕ ꯌꯥꯔꯦ 키로이다. kin. Ini kilo gitu. Ah, saya mau kok ni kilo. Saya main kilo. Sana ako'y masal aliyam hatre. Sana hati kanito. Tomato wine. Lapu. Lapu hati ba? Sina mayamgi ni mayamgi thongba pasuno na thawye da do sina akoi gi mahi ka hape na hape mahi hape aida kutubiga ichanuka ga sen moro suba hapta na chamna thongba marum hape ya ni marum sa chalaga tauhalade sana mayang ise kumjai san kare yang na mulak na baina ado nga se ani thokpani sena mathangi sena ngasi sena mamai hape mathangi sena mamai hape mayang ise hojikta mahi hape tangai ako'y dilore, may mukhalle ako'y gise. Ako'y machusa. May ito sa hawbe.